ꯉꯁꯤꯒꯤ ꯚꯤꯗꯤꯑꯣ ꯑꯁꯤꯗꯤ ꯃꯇꯧ ꯀꯔꯝꯅ SSCꯒꯤ ꯑꯦꯗꯃꯤꯠ ꯀꯥꯔꯗ ꯗꯥꯎꯟꯂꯣꯗ ꯇꯧꯒꯗꯒꯦ ꯑꯃꯁꯨꯡ ꯆꯦꯛ ꯇꯧꯒꯗꯒꯦ ꯍꯥꯏꯕꯗꯨ ꯃꯌꯥꯝꯗ ꯈꯪꯍꯟꯖꯒꯦ꯫ ꯑꯍꯥꯟꯕꯃꯛꯇꯗ ꯀ꯭ꯔꯣꯝ ꯅꯠꯇ꯭ꯔꯒꯅ ꯒꯨꯒꯜꯗ ꯆꯪꯕꯤꯔꯣ꯫ ꯑꯩꯒꯤ ꯑꯣꯏꯅꯗꯤ ꯒꯨꯒꯜꯗ ꯆꯪꯉꯒꯦ꯫ ꯒꯨꯒꯜꯗ ꯆꯪꯉꯒ SSCꯅ ꯇꯥꯏꯞ ꯇꯧꯕꯤꯔꯣ, ꯑꯗꯨꯒ ꯁꯔꯆ ꯇꯧꯕꯤꯔꯣ꯫ ꯑꯗꯨꯒ ꯁꯔꯆ ꯇꯧꯔꯕ ꯃꯇꯨꯡꯗ ꯁꯤꯗ ꯊꯣꯛꯏꯕ ꯑꯦꯗꯃꯤꯠ ꯀꯥꯔꯗ ꯍꯥꯏꯕ ꯑꯃ ꯁꯤꯗ ꯊꯣꯛꯏꯁꯦ, ꯁꯤꯗ ꯑꯦꯗꯃꯤꯠ ꯀꯥꯔꯗ ꯍꯥꯏꯕꯁꯤ ꯆꯪꯁꯤꯟꯕꯤꯔꯣ꯫ ꯁꯨꯃꯥꯏꯅ ꯊꯣꯛꯂꯛꯑꯦ꯫ ꯑꯗꯨꯒ ꯁꯤ ꯗꯦꯁꯛꯇꯣꯞ ꯁꯥꯏꯠꯇ ꯌꯦꯡꯉꯁꯨ ꯌꯥꯔꯦ, ꯁꯨꯃꯥꯏꯅ ꯑꯗꯨꯝ ꯌꯦꯡꯉꯁꯨ꯫ ꯑꯗꯣ ꯗꯦꯁꯛꯇꯣꯞ ꯁꯥꯏꯠꯇꯅ ꯌꯦꯡꯕ ꯅꯨꯡꯉꯥꯏꯕꯅꯦ, ꯑꯗꯨꯅ ꯗꯦꯁꯛꯇꯣꯞ ꯁꯥꯏꯠ ꯃꯣꯗꯇ ꯊꯝꯖꯔꯒꯦ꯫ ꯑꯗꯨꯒ ꯁꯤ ꯅꯣꯔꯠ ꯏꯁꯇꯔꯟ ꯔꯤꯖꯟ ꯍꯥꯏꯕꯁꯤꯗ ꯆꯪꯕꯤꯔꯣ꯫ ꯑꯩꯈꯣꯏ ꯃꯅꯤꯄꯨꯔꯒꯤ ꯑꯣꯏꯅꯗꯤ ꯅꯣꯔꯠ ꯏꯁꯇꯔꯟꯅꯤ꯫ ꯁꯤ ꯑꯇꯩ ꯑꯇꯩ ꯂꯝꯒꯤꯁꯨ, ꯑꯇꯩ ꯂꯝ ꯂꯝꯒꯤ ꯂꯩ, ꯑꯩꯈꯣꯏꯒꯤꯗꯤ ꯅꯣꯔꯠ ꯏꯁꯇꯔꯟ ꯔꯤꯖꯟꯅꯤꯅ ꯅꯣꯔꯠ ꯏꯁꯇꯔꯟ ꯔꯤꯖꯟꯁꯤꯗ ꯆꯪꯁꯤꯟꯖꯔꯒꯦ꯫ ꯆꯪꯁꯤꯟꯖꯔꯦ꯫ ꯆꯪꯁꯤꯜꯂꯕ ꯃꯇꯨꯡꯗ ꯑꯩꯈꯣꯏ ꯅꯦꯠꯁꯦ ꯈꯤꯇꯪ ꯅꯨꯡꯉꯥꯏꯖꯗꯦ꯫ ꯆꯪꯁꯤꯜꯂꯕ ꯃꯇꯨꯡꯗ ꯁꯨꯃꯥꯏꯅ ꯊꯣꯔꯛꯑꯅꯤ꯫ ꯁꯤ ꯆꯤꯡꯈꯠꯄꯤꯔꯣ꯫ ꯁꯨꯃꯥꯏꯅ ꯑꯃꯁꯨ ꯂꯥꯛꯑꯦ꯫ ꯁꯤꯁꯦ ꯀ꯭ꯂꯣꯁ ꯇꯧꯁꯟꯕꯤꯔꯣ꯫ ꯁꯨꯃꯥꯏꯅ ꯐꯦꯁ ꯇꯧꯕꯁꯦ ꯁꯤ ꯀ꯭ꯂꯣꯁ ꯇꯧꯁꯟꯕꯤꯔꯣ꯫ ꯑꯗꯨꯒ ꯑꯗꯨꯝ ꯆꯤꯡꯈꯠꯄꯤꯌꯣ꯫ ꯑꯗꯨꯒ ꯁꯤꯗ ꯌꯥꯎꯔꯦ꯫ ꯑꯗꯣ ꯁꯤꯗ Status and e-admit card for Constable GD in CAPFs ꯍꯥꯏꯕꯁꯤꯗ ꯆꯪꯁꯤꯟꯕꯤꯔꯒ ꯑꯗꯨꯝ ꯑꯗꯣꯝꯒꯤ ꯗꯥꯎꯟꯂꯣꯗ ꯑꯗꯨ ꯇꯧꯕ ꯌꯥꯔꯦ꯫ ꯁꯤ ꯀ꯭ꯂꯤꯛ ꯍꯤꯌꯔ ꯍꯥꯏꯕꯁꯤꯗ ꯁꯨꯃꯥꯏꯅ ꯀ꯭ꯂꯤꯛ ꯍꯤꯌꯔ ꯇꯧꯕꯤꯔꯣ꯫ ꯑꯗꯨꯒ ꯑꯗꯣꯝꯒꯤ ꯔꯦꯖꯤꯁꯇ꯭ꯔꯦꯁꯟ ꯅꯝꯕꯔꯗꯣ ꯅꯝꯕꯤꯔꯣ, ꯗꯦꯠ ꯑꯣꯐ ꯕꯔꯊ ꯅꯝꯕꯤꯔꯣ, Click to know the status admit card ꯍꯥꯏꯁꯤꯗ ꯅꯝꯁꯤꯟꯕꯤꯔꯣ꯫ ꯑꯗꯨꯒ ꯑꯗꯨꯝ ꯊꯣꯛꯂꯛꯑꯅꯤ꯫ ꯑꯗꯨꯒ ꯑꯗꯣꯝꯒꯤ ꯀꯩꯅꯣꯗꯣ, ꯔꯦꯖꯤꯁꯇ꯭ꯔꯦꯁꯟ ꯅꯝꯕꯔꯗꯣ ꯀꯥꯎꯊꯣꯛꯈꯤꯕ, ꯃꯥꯡꯈꯤꯕ ꯇꯥꯔꯒꯗꯤ ꯑꯗꯣꯝꯒꯤ ꯁꯤꯗ ꯂꯥꯁ ꯑꯣꯞꯁꯟꯗ ꯌꯥꯎꯔꯤꯕ ꯀꯦꯟꯗꯤꯗꯦꯠ ꯅꯦꯝ ꯍꯥꯏꯕꯁꯤꯗ ꯑꯗꯣꯝꯒꯤ ꯃꯤꯡ ꯑꯗꯨ ꯀꯦꯄꯤꯇꯦꯜꯗ ꯃꯦꯟꯁꯤꯟꯕꯤꯔꯣ꯫ ꯑꯗꯨꯒ ꯁꯤꯗ ꯀ꯭ꯂꯤꯛ ꯇꯨ ꯅꯣ ꯔꯦꯖꯤꯁꯇ꯭ꯔꯦꯁꯟ ꯍꯥꯏꯕꯁꯤꯗ ꯆꯪꯉꯒ ꯑꯗꯣꯝꯒꯤ ꯔꯦꯖꯤꯁꯇ꯭ꯔꯦꯁꯟꯗꯣ ꯑꯗꯨꯝ ꯊꯣꯛꯂꯛꯑꯅꯤ꯫ ꯑꯁꯨꯝ ꯇꯧꯔꯒ ꯑꯩꯈꯣꯏꯒꯤ ꯑꯗꯣꯝ ꯑꯗꯣꯝꯅ ꯅꯁꯥ ꯅꯁꯥꯅ ꯆꯦꯛ ꯇꯧꯕꯤꯌꯨ ꯑꯗꯣꯝꯒꯤ ꯑꯦꯗꯃꯤꯠ ꯀꯥꯔꯗ ꯑꯗꯨ꯫ ꯑꯗꯨꯒ ꯃꯇꯝ ꯆꯥꯅ ꯑꯦꯛꯖꯥꯝ ꯆꯠꯄꯤꯗꯨꯅ ꯃꯥꯏ ꯄꯥꯛꯄ ꯑꯣꯏꯕꯤꯌꯨ ꯍꯥꯏꯔꯒ ꯃꯇꯥꯡ ꯑꯁꯤꯗ ꯂꯣꯏꯁꯤꯟꯖꯔꯦ꯫